ꯉꯁꯤꯒꯤ ꯋꯦꯗꯔꯁꯤꯗꯤ ꯄꯣꯁ ꯇꯥꯏꯍꯦ꯫ ꯇꯥꯏꯝ ꯂꯦꯞꯁ ꯇꯧꯔꯛꯀꯦ꯫ ꯑꯩꯈꯣꯏ ꯏꯃꯨꯡꯗꯗꯤ ꯀꯣꯔꯣꯅꯥ ꯑꯝꯇ ꯂꯩꯇ꯭ꯔꯕ ꯐꯦꯁ ꯃꯥꯁꯛ ꯎꯞꯄꯤꯕ, ꯒ꯭ꯂꯚꯁ ꯎꯞꯄꯤꯁꯦ ꯀꯩꯒꯤꯅꯣ ꯍꯥꯏꯔꯗꯤ ꯍꯧꯖꯤꯛ ꯍꯥꯔ ꯊꯥꯗꯣꯔꯦ꯫ ꯃꯌꯥꯝ ꯀꯔꯤ ꯍꯥꯔ ꯍꯥꯞꯀꯦ ꯍꯥꯏꯕꯗꯣ NPK ꯍꯥꯏꯕꯅꯤ, ꯅꯥꯏꯇ꯭ꯔꯣꯖꯦꯟ, ꯐꯣꯁꯐꯔꯁ, ꯄꯣꯇꯥꯁꯤꯌꯝ ꯍꯥꯏꯕ꯫ ꯑꯗꯨꯒꯤ ꯍꯥꯔꯗꯨꯅꯦ ꯑꯩꯅ ꯊꯝꯕꯥꯜꯗ ꯀꯩꯗ ꯍꯥꯞꯄꯤꯁꯤꯡꯁꯦ꯫ ꯑꯗꯣ ꯊꯝꯆꯦꯠꯀꯁꯦ ꯌꯥꯝ ꯆꯥꯎꯔꯦ ꯑꯗꯣ꯫ ꯑꯗꯨꯒ ꯁꯤꯅ ꯑꯅꯧꯕ ꯗ꯭ꯔꯥꯒꯟ ꯐ꯭ꯔꯨꯠꯇꯣ ꯉꯔꯥꯡ ꯁꯥꯠꯈ꯭ꯔꯦ, ꯅꯨꯡꯗꯥꯡꯗ ꯁꯥꯠꯄꯅꯤ, ꯑꯩ ꯎꯍꯧꯗ꯭ꯔꯦ꯫ ꯉꯁꯥꯏ ꯁꯥꯠꯂꯦ꯫ ꯑꯗꯨꯒ ꯁꯤ ꯃꯊꯛꯀꯤꯁꯦ ꯃꯨꯜꯂꯛꯑꯦ ꯑꯗꯣ, ꯉꯥꯡꯕ ꯍꯧꯔꯛꯑꯦ꯫ ꯁꯤꯁꯦ ꯁꯨꯃꯥꯏꯅ ꯉꯥꯡꯉꯦꯗꯅ, ꯍꯌꯦꯡꯗꯤ ꯉꯁꯪ ꯉꯥꯡꯉꯅꯤ ꯌꯦꯡꯉꯣ ꯁꯤꯁꯦ꯫ ꯑꯗꯨ ꯃꯁꯤꯅꯤ ꯍꯧꯖꯤꯛ ꯍꯥꯔ ꯍꯥꯞꯀꯦ꯫ ꯊꯝꯕꯥꯜꯁꯦ ꯊꯝꯆꯦꯠ ꯑꯃꯗꯤ ꯁꯨꯡꯖꯟꯈ꯭ꯔꯦ꯫ ꯁꯤ ꯍꯥꯔ ꯋꯥꯠꯄꯩ ꯃꯥꯜꯂꯦꯕ꯫ ꯍꯞꯇꯥ ꯑꯃꯗꯅꯦ ꯍꯥꯔꯁꯦ, ꯍꯞꯇꯥ ꯑꯃꯗ ꯑꯅꯤꯔꯛ, ꯍꯞꯇꯥ 2 ꯈꯨꯗꯤꯡꯒꯤ ꯑꯃꯨꯛ ꯍꯥꯞꯀꯗꯕ, ꯊꯥ ꯑꯃꯗ ꯑꯅꯤꯔꯛ ꯍꯥꯞꯀꯗꯧꯅꯦ꯫ ꯑꯗꯣ ꯑꯩꯈꯣꯏꯅ ꯍꯥꯞꯍꯧꯗ꯭ꯔꯦꯕ, ꯑꯗꯨꯅ ꯁꯤ ꯁꯨꯃꯥꯏꯅ ꯇꯧꯔꯤꯅꯤ꯫ ꯑꯗꯨꯅ ꯑꯇꯩ ꯃꯌꯥꯝꯁꯤꯁꯨ ꯍꯥꯔ ꯂꯣꯏ ꯍꯥꯞꯇꯣꯏꯅꯦ꯫ ꯑꯥꯗ ꯔꯖꯅꯤꯒꯟꯙ ꯃꯌꯥꯝꯁꯤ ꯌꯦꯡꯉꯨ ꯑꯗꯣ, ꯃꯌꯥꯝ ꯄꯥꯜꯂꯛꯑꯕꯅꯤ꯫ ꯁꯤ ꯂꯣꯏꯅꯃꯛ ꯍꯥꯔ ꯍꯥꯞꯇꯣꯏꯅꯦ ꯍꯧꯖꯤꯛ꯫ ꯀꯩꯀꯩ ꯍꯥꯔ ꯍꯥꯞꯄꯤ, ꯀꯃꯥꯏꯅ, ꯀꯔꯝꯕ ꯆꯥꯡꯗ ꯍꯥꯞꯄꯤ, ꯂꯣꯏ ꯎꯠꯂꯛꯑꯒꯦ ꯃꯌꯥꯝ, ꯌꯦꯡꯃꯤꯟꯅꯔꯁꯤ꯫ ꯁꯤꯁꯦ NPK ꯅꯠꯇ꯭ꯔꯥ? Nitrogen, phosphorus, potassium. ꯁꯤꯗ ꯅꯥꯏꯇ꯭ꯔꯣꯖꯦꯟ, ꯐꯣꯁꯐꯔꯁ ꯑꯦꯟ ꯄꯣꯇꯥꯁꯤꯌꯝ, ꯁꯤꯒꯤ NPK ꯍꯥꯏꯕ ꯍꯥꯔꯁꯦ ꯑꯩꯅ ꯁꯤꯒꯤ ꯆꯃꯁꯁꯤꯒꯤ 1/4 ꯑꯗꯨꯒꯨꯝꯕ ꯃꯌꯥꯝꯗꯨꯅꯤ ꯁꯤꯗꯩꯁꯤꯗ ꯑꯩꯅ ꯍꯥꯞꯄ ꯍꯥꯞꯄ ꯊꯝꯃꯤꯁꯦ꯫ ꯎꯕ꯭ꯔꯥ ꯑꯩꯅ ꯇꯧꯔꯛꯄꯗꯤ? ꯊꯨꯗ꯭ꯔꯥ? ꯄꯄꯥꯗꯤ ꯍꯩꯇ꯭ꯔꯥ? ꯃꯥꯕꯨ ꯌꯦꯡꯉꯨ꯫ ꯑꯩꯅ ꯁꯤꯁꯦ ꯑꯩꯈꯣꯏꯒꯤ ꯇꯤꯁꯨ ꯄꯦꯄꯔꯁꯦ ꯌꯣꯝꯃꯤꯁꯤꯅꯅꯦ, ꯏꯁꯤꯡꯗ ꯗꯥꯏꯔꯦꯛ ꯍꯥꯞꯆꯤꯟꯈ꯭ꯔꯒꯗꯤ ꯏꯁꯤꯡ ꯄꯥꯊꯣꯔꯛꯄꯗ ꯃꯥꯡꯉꯦ ꯍꯥꯏꯕ ꯑꯩꯈꯣꯏ ꯃꯤꯅꯀꯣ꯫ ꯑꯗꯨꯅ ꯁꯤꯁꯦ ꯃꯈꯣꯡ ꯃꯈꯣꯡꯗꯨꯗ ꯌꯨꯡꯁꯤꯟꯈꯤꯗꯣꯏꯅꯦ, ꯁꯨꯃꯥꯏꯅ ꯃꯌꯨꯝꯁꯦ ꯌꯣꯝꯃꯒ꯫ ꯑꯗꯨꯒ ꯁꯤ ꯊꯔꯣꯁꯤꯗꯅ ꯃꯔꯤ ꯍꯥꯞꯄꯀꯣ꯫ ꯃꯉꯥꯔꯣ ꯃꯔꯤꯔꯣ? ꯃꯔꯤ ꯍꯥꯞꯄꯣ, ꯃꯔꯤ꯫ ꯃꯔꯤ ꯍꯥꯞꯄ ꯍꯥꯏꯅ ꯃꯈꯣꯡꯗ ꯂꯩꯈꯣꯝ ꯄꯜꯂꯛꯏꯁꯦ, ꯃꯈꯣꯡ ꯃꯈꯣꯡꯗ ꯊꯤꯟꯖꯤꯟꯈꯤꯕ꯫ ꯂꯩꯈꯣꯝ ꯄꯜꯂꯛꯏꯁꯦ, ꯂꯩꯈꯣꯝꯗꯨꯗ ꯅꯪ ꯑꯩ ꯍꯥꯞꯄꯤꯁꯦ ꯃꯈꯥ ꯌꯧꯔꯦ ꯇꯥꯛꯏꯔꯕ? ꯅꯠꯇ꯭ꯔꯣ? ꯀꯗꯥꯏ ꯀꯗꯥꯏ ꯎꯗꯦ꯫ ꯅꯝꯕ ꯀꯦꯃꯦꯔꯥꯃꯦꯟ ꯍꯩꯇꯦꯅꯦ, ꯑꯗꯨꯅꯅꯤꯅꯦ꯫ ꯅꯪꯅ ꯀꯣꯠꯂꯛꯄ ꯃꯥꯜꯂꯦ ꯂꯩꯈꯣꯝꯗꯨꯗ꯫ ꯃꯈꯥ ꯌꯧꯔꯨꯕꯩ ꯅꯠꯇ꯭ꯔꯣ ꯑꯗꯣ? ꯅꯠꯇꯦ, ꯑꯗꯨ ꯍꯥꯟꯅ ꯊꯥꯗꯈ꯭ꯔꯒ ꯌꯧꯕ ꯃꯥꯟꯅꯕ ꯑꯃꯨꯛ ꯂꯩꯕꯥꯛ ꯀꯣꯠꯂꯛꯄ꯫ ꯊꯝꯕꯥꯜꯗꯅ ꯃꯉꯥ ꯍꯥꯞꯄꯀꯣ꯫ ꯃꯅꯥ ꯀꯩꯀꯥꯁꯦ ꯈꯔ ꯆꯥꯎꯕꯩ ꯃꯥꯜꯂꯦ ꯁꯤ꯫ ꯃꯔꯝꯗꯤ ꯈꯪꯗꯦ ꯑꯩꯁꯦ꯫ ꯑꯃ ꯇꯥꯈ꯭ꯔꯦꯍꯦ꯫ ꯇꯥꯈ꯭ꯔꯦ꯫ ꯑꯃꯁꯤꯁꯨ ꯑꯗꯨꯝ ꯊꯥꯗꯕ ꯋꯥꯅꯤꯗ꯫ ꯅꯠꯇꯦ, ꯑꯃꯁꯤꯗꯤ ꯃꯊꯛꯇ ꯇꯥꯏꯁꯤꯗꯤ꯫ ꯑꯁ, ꯊꯝꯕꯥꯜꯁꯤ ꯊꯝꯕꯧ ꯂꯩꯕꯩꯔꯥ ꯀꯩꯅꯣ? ꯊꯤꯡꯖꯤꯟꯕ ꯌꯥꯝ ꯋꯥꯏ꯫ ꯀꯣꯏꯂꯩ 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 ꯂꯩꯔꯒ ꯌꯦꯡꯅꯕ ꯃꯁꯤꯅ꯫ ꯉꯥꯏꯈꯣ, ꯆꯥꯊꯣꯏꯁꯤ ꯉꯟꯗꯕꯤ꯫ ꯑꯣꯏ, ꯑꯕꯦꯝꯃ꯫ ꯑꯗꯨꯒ ꯑꯩꯅ ꯒ꯭ꯂꯚꯁ ꯑꯗꯩ ꯃꯥꯛꯁ ꯃꯌꯥꯝ ꯎꯞꯄꯤꯁꯤꯅꯀꯣ, ꯀꯦꯃꯤꯀꯦꯜꯁꯤꯡꯅꯤꯅ ꯑꯩꯅ ꯈꯨꯠꯅ ꯄꯥꯏꯅꯤꯡꯗꯕ, ꯊꯦꯡꯅꯤꯡꯗꯕ, ꯃꯅꯝꯒꯨꯝꯕ ꯊꯣꯛꯂꯛꯑꯁꯨ ꯃꯥꯛꯁꯅ ꯈꯤꯇꯪ ꯄ꯭ꯔꯣꯇꯦꯛ ꯇꯧꯒꯗ꯭ꯔꯥꯅ ꯈꯜꯂꯒꯅꯦꯕ ꯑꯩꯅ ꯇꯧꯔꯤꯁꯦ꯫ ꯁꯨꯃꯥꯏꯅ ꯇꯧꯗꯅ ꯑꯇꯩ ꯃꯌꯥꯝꯁꯤꯒꯤꯁꯨ ꯂꯣꯏ ꯍꯥꯞꯇꯣꯏꯅꯤ꯫ ꯑꯗꯨꯒ ꯁꯤꯒꯨꯝꯕ ꯗ꯭ꯔꯥꯒꯟ ꯐ꯭ꯔꯨꯠꯀꯨꯝꯕ ꯑꯇꯣꯞꯄ ꯂꯩꯕꯁꯦ, ꯁꯤꯗꯗꯤ ꯑꯩꯈꯣꯏ ꯍꯥꯔꯁꯦ ꯑꯇꯣꯞꯄ ꯍꯥꯞꯇꯦꯕ꯫ ꯁꯟꯊꯤꯒ ꯂꯩꯕꯥꯛꯀ ꯇꯣꯠꯅꯔꯒ ꯑꯣꯏꯅ ꯍꯥꯞꯄꯦꯕ ꯗ꯭ꯔꯥꯒꯟ ꯐ꯭ꯔꯨꯠꯀꯨꯝꯕꯁꯤꯅ꯫ ꯑꯗꯨꯒ ꯑꯩꯅ ꯉꯁꯥꯏ ꯔꯖꯅꯤꯒꯟꯙꯥꯁꯦ, ꯔꯖꯅꯤꯒꯟꯙꯥꯁꯤꯗ ꯍꯥꯞꯇꯣꯏꯕ ꯍꯥꯔꯁꯤꯅ ꯌꯨꯔꯤꯌꯥꯅꯦꯕ꯫ ꯌꯨꯔꯤꯌꯥꯗꯨꯁꯨ ꯀꯃꯥꯏꯅ ꯀꯌꯥꯝ ꯍꯥꯞꯄꯤ ꯑꯗꯨ ꯑꯩ ꯍꯥꯏꯔꯛꯀꯦ꯫ ꯁꯤꯅ ꯌꯨꯔꯤꯌꯥꯅꯦ꯫ ꯌꯨꯔꯤꯌꯥꯒꯤ ꯃꯁꯛꯁꯦ ꯁꯨꯃꯥꯏꯅ ꯑꯝꯇ ꯎꯠꯂꯛꯎꯅꯦ, ꯌꯨꯔꯤꯌꯥꯒꯤ ꯃꯁꯛꯁꯦ ꯑꯝꯇ꯫ ꯌꯨꯔꯤꯌꯥ ꯂꯣꯏ ꯈꯪꯕꯅꯤ꯫ ꯑꯗꯣ ꯈꯪꯗꯕ ꯌꯥꯎꯔꯒꯁꯨꯅꯦ, ꯈꯪꯕꯩꯗꯤ ꯂꯣꯏ ꯈꯪꯉꯝꯕ ꯌꯥꯏ, ꯑꯗꯣ ꯈꯪꯗꯕ ꯌꯥꯎꯔꯒꯁꯨ ꯃꯌꯥꯝ ꯁꯨꯃꯥꯏꯅ ꯇꯧꯋꯦ꯫ ꯁꯤꯒꯤ ꯌꯨꯔꯤꯌꯥꯁꯦ, ꯁꯤꯒꯨꯝꯕ ꯆꯥꯃꯁꯁꯦ, ꯁꯤ ꯑꯃꯃꯝ ꯍꯥꯞꯀꯗꯕ ꯃꯈꯣꯡ ꯃꯈꯣꯡꯁꯤꯡꯁꯤꯗ꯫ ꯁꯨꯃꯥꯏꯅ ꯂꯩꯔꯦ꯫ ꯑꯗꯨꯒ ꯁꯤꯁꯦ ꯖꯨꯂꯥꯏ ꯐꯥꯎ ꯍꯥꯞꯄ ꯁꯤꯒꯤ ꯌꯨꯔꯤꯌꯥꯁꯦ, ꯑꯗꯨꯒ ꯖꯨꯂꯥꯏ, ꯑꯥꯒꯁꯇꯒꯤꯗꯤ ꯍꯥꯞꯄꯔꯣꯏꯗꯕ ꯑꯃꯨꯛ ꯑꯗꯨꯃꯥꯏꯅ ꯇꯧꯋꯦ꯫ ꯈꯤꯇꯪ ꯅꯛꯁꯤꯜꯂꯒ ꯑꯩ ꯍꯥꯞꯄꯁꯦ ꯑꯝꯇ ꯎꯠꯄꯤꯌꯨ ꯆꯥꯟꯕꯤꯗꯨꯅ꯫ ꯎꯕ꯭ꯔꯥ? ꯍꯣꯏ꯫ ꯌꯥꯅꯤ, ꯌꯥꯅꯤ꯫ ꯑꯇꯩꯁꯨ ꯆꯞ ꯃꯥꯟꯅꯅ ꯂꯣꯏ ꯍꯥꯞꯄꯅꯤ ꯃꯌꯥꯝ꯫ ꯃꯁꯤꯅꯤ ꯑꯩꯅ ꯑꯩꯈꯣꯏꯒꯤ ꯂꯩꯀꯣꯜꯗ ꯍꯥꯞꯄ ꯍꯥꯔꯁꯤꯡ꯫ ꯌꯨꯔꯤꯌꯥ ꯑꯃ ꯐꯖꯅ ꯍꯥꯞꯄꯦ ꯑꯩꯈꯣꯏꯒꯤ ꯀꯩꯅꯣ ꯔꯖꯅꯤꯒꯟꯙꯥ ꯀꯩꯀꯥꯁꯤꯗ꯫ ꯑꯗꯨꯒ ꯁꯨꯝꯕ ꯊꯔꯣ ꯀꯩꯀꯥꯁꯤꯗꯅ ꯑꯩꯈꯣꯏꯒꯤ NPK ꯍꯥꯏꯔꯤꯕ ꯑꯗꯨꯝꯕ ꯍꯥꯔꯗꯣ ꯍꯥꯞꯄꯦ꯫ ꯑꯗꯨꯒ ꯑꯩꯈꯣꯏꯒꯤ ꯗ꯭ꯔꯥꯒꯟ ꯐ꯭ꯔꯨꯠꯁꯤꯡꯁꯤꯗꯅ ꯁꯟꯊꯤ ꯍꯥꯞꯄꯦ, ꯂꯩꯕꯥꯛꯀ ꯃꯤꯛꯁ ꯇꯧꯔꯒ꯫ Thank you ꯃꯌꯥꯝ꯫